ꯃꯌꯥꯝꯒꯤꯗꯃꯛ ꯉꯁꯤ ꯂꯣꯛꯇꯥꯛ ꯁ꯭ꯇꯨꯗꯤꯑꯣꯅ ꯑꯅꯧꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯗꯨꯒꯤ ꯃꯤꯡꯗꯤ ꯂꯥꯡꯂꯦꯟ ꯊꯥꯗꯣꯏ꯫ ꯋꯥꯔꯤ ꯑꯁꯤꯕꯨ ꯈꯨꯠ ꯊꯥꯕꯤꯔꯛꯈꯤꯕ ꯑꯏꯕ ꯑꯗꯨꯒꯤ ꯃꯤꯡꯅ ꯌꯥꯏꯈꯣꯝꯕ ꯁꯝꯖꯁꯥꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯑꯍꯤꯡ ꯆꯕꯨꯛꯀꯤ ꯃꯇꯝꯅꯤ꯫ ꯇꯥꯏꯕꯪ ꯈꯨꯗꯤꯡꯃꯛ ꯑꯍꯤꯡ ꯂꯥꯏꯔꯦꯝꯕꯤ ꯃꯥꯅ ꯁꯨꯝꯈ꯭ꯔꯕ ꯃꯇꯝ ꯑꯁꯤꯗ, ꯏꯈꯪ ꯈꯪꯍꯧꯗꯅ ꯊꯥꯅꯤꯟꯅ ꯂꯩꯔꯤꯕ ꯔꯨꯝ ꯑꯗꯨꯒꯤ ꯊꯣꯡ ꯑꯗꯨ ꯃꯊꯜꯗ ꯍꯥꯡꯗꯣꯔꯛꯏ꯫ ꯃꯟꯖꯨꯅꯔꯕ ꯑꯉꯧꯕ ꯃꯆꯨꯒꯤ ꯐꯤꯖꯣꯜ ꯁꯦꯠꯄꯤ ꯅꯨꯄꯤ ꯑꯃ ꯆꯪꯉꯛꯇꯨꯅ ꯊꯥꯅꯤꯜꯅ ꯇꯨꯝꯂꯤꯕ ꯐꯃꯨꯡ ꯑꯗꯨꯒꯤ ꯈꯨꯌꯥꯗ ꯐꯝꯗꯨꯅ ꯀꯞꯂꯛꯏ꯫ "ꯍꯧꯒꯠꯂꯣ꯫ ꯀꯔꯤꯒꯤꯗꯃꯛ ꯅꯤꯡꯉꯥꯏꯗꯅ ꯇꯨꯡꯈꯣꯜ ꯇꯥꯟꯗꯨꯅ ꯀꯔꯤꯒꯤꯗꯃꯛ ꯂꯩꯊꯣꯛꯄꯤꯔꯤꯕꯅꯣ? ꯑꯩꯒꯤ ꯑꯋꯥꯕꯁꯦ ꯀꯣꯛꯍꯟꯕꯤꯔꯣ ꯂꯥꯛꯑꯣ꯫" ꯑꯁꯨꯝꯅ ꯇꯨꯝꯗꯨꯅ ꯂꯩꯔꯤꯕ ꯊꯥꯅꯤꯜꯗ ꯀꯞ ꯀꯞꯇꯨꯅ ꯄꯥꯎꯗꯝꯖꯔꯛꯏ꯫ ꯑꯗꯨꯕꯨ ꯊꯥꯅꯤꯜꯗꯤ ꯅꯨꯄꯤ ꯑꯗꯨꯅ ꯍꯥꯏꯔꯤꯕ ꯑꯗꯨ ꯇꯥꯗꯦ꯫ ꯑꯗꯨꯃꯛ ꯅꯤꯡꯉꯥꯏꯗꯅ ꯇꯨꯝꯗꯨꯅ ꯂꯩꯔꯤ꯫ ꯍꯥꯡꯗꯨꯅ ꯂꯩꯔꯤꯕ ꯊꯣꯡ ꯑꯗꯨꯗꯒꯤ ꯆꯪꯂꯛꯄ ꯏꯪꯂꯕ ꯅꯥꯃꯤꯕ ꯅꯨꯡꯁꯤꯠꯅ ꯊꯥꯅꯤꯜꯒꯤ ꯃꯁꯥꯗ ꯌꯩꯕꯗ ꯊꯥꯅꯤꯜ ꯃꯁꯥꯗꯨ ꯈꯔ ꯏꯪꯕ ꯐꯥꯎꯔꯛꯏ꯫ ꯊꯥꯅꯤꯜ ꯃꯁꯥꯗꯨ ꯈꯔ ꯌꯥꯎꯍꯜꯂꯛꯄꯗ ꯃꯪ ꯑꯣꯏ ꯍꯥ ꯑꯣꯏ ꯅꯨꯄꯤ ꯑꯃꯅ ꯀꯞꯄꯒꯤ ꯈꯣꯟꯖꯦꯜ ꯀꯌꯥ ꯃꯌꯦꯛ ꯁꯦꯡꯐꯥꯠꯇꯅ ꯇꯥꯔꯛꯏ꯫ ꯊꯥꯅꯤꯜꯅ, "ꯑꯁ, ꯀꯩꯅꯣ ꯑꯃꯨꯛ ꯑꯍꯤꯡꯁꯤꯗ? ꯇꯨꯝꯕꯒ ꯑꯝꯇ ꯍꯩꯇ꯭ꯔꯕ ꯀꯩꯅꯣ ꯈꯪꯗꯦ꯫" ꯑꯁꯨꯝꯅ ꯃꯆꯤꯟꯗ ꯁꯣꯟꯗꯨꯅ ꯃꯁꯥ ꯑꯗꯨ ꯑꯃꯨꯛ ꯌꯥꯎꯍꯟꯗꯨꯅ ꯇꯨꯝꯒꯦ ꯇꯧꯕꯒ ꯊꯥꯅꯤꯜꯅ ꯇꯥꯔꯝꯂꯤꯕ ꯈꯣꯟꯖꯦꯜ ꯑꯗꯨ ꯑꯁꯨꯝ ꯑꯁꯨꯝ ꯅꯛꯅ ꯃꯥꯒꯤ ꯈꯨꯌꯥꯔꯣꯝꯗꯒꯤ ꯇꯥꯔꯛꯏ꯫ ꯊꯥꯅꯤꯜ ꯈꯣꯟꯖꯦꯜ ꯑꯗꯨꯅ ꯇꯨꯝꯕ ꯀꯥꯏꯔꯗꯨꯅ ꯃꯃꯤꯠ ꯑꯅꯤ ꯑꯗꯨ ꯄꯥꯡꯅꯤꯡꯗ ꯄꯥꯡꯅꯤꯡꯗ ꯎꯏꯔꯨꯝ ꯎꯏꯔꯨꯝ ꯇꯧꯗꯨꯅ ꯈꯨꯌꯥꯔꯣꯝꯗ ꯌꯦꯡꯂꯛꯄꯗ ꯃꯟꯖꯨꯅꯔꯕ ꯑꯉꯧꯕ ꯃꯆꯨꯒꯤ ꯐꯤꯖꯣꯜ ꯁꯦꯠꯄꯤ ꯅꯨꯄꯤ ꯑꯃ ꯀꯞꯇꯨꯅ ꯂꯩꯔꯤꯕ ꯑꯗꯨ ꯎꯔꯦ꯫ ꯊꯥꯅꯤꯜ ꯀꯔꯤꯁꯨ ꯈꯟꯖꯤꯜꯂꯨꯗꯅ ꯑꯃꯨꯛ ꯃꯃꯤꯠ ꯑꯗꯣ ꯎꯏꯁꯤꯟꯗꯨꯅ ꯇꯨꯝꯈꯤ꯫ ꯃꯤꯀꯨꯞ ꯐꯥꯗꯦ ꯊꯥꯅꯤꯜ ꯃꯃꯤꯠ ꯑꯗꯨ ꯈꯪꯄꯥꯡ ꯄꯥꯡꯊꯣꯔꯛꯇꯨꯅ ꯂꯣꯡꯅ ꯍꯧꯒꯠꯂꯛꯏ꯫ ꯊꯥꯅꯤꯜꯅ ꯍꯧꯖꯤꯛ ꯎꯈꯤꯕ ꯑꯗꯨ ꯃꯥꯒꯤ ꯋꯥꯈꯜꯅ ꯄꯪꯎꯗ ꯎꯕꯅꯤ ꯈꯜꯂꯨꯕꯅꯤ꯫ ꯑꯗꯨꯕꯨ ꯇꯁꯦꯡ ꯇꯁꯦꯡꯅꯃꯛ ꯃꯃꯥꯡꯃꯛꯇꯨꯗ ꯂꯩꯔꯝꯕꯗꯨꯗꯗꯤ ꯊꯥꯅꯤꯜ ꯃꯁꯥ ꯑꯗꯨ ꯈꯪꯄ꯭ꯔꯦꯛ ꯈꯪꯉꯤ꯫ ꯑꯉꯛꯄ ꯃꯤꯠꯌꯦꯡ ꯑꯃꯒ ꯂꯣꯏꯅꯅ ꯊꯥꯅꯤꯜ ꯃꯥꯒꯤ ꯈꯨꯌꯥꯗ ꯐꯝꯗꯨꯅ ꯀꯞꯇꯨꯅ ꯂꯩꯔꯤꯕ ꯅꯨꯄꯤ ꯑꯗꯨꯗ ꯌꯦꯡꯂꯒ, "ꯅꯪ ꯀꯅꯥꯅꯣ? ꯀꯔꯝꯅ ꯑꯩ ꯀꯥ ꯑꯁꯤꯗ ꯆꯪꯂꯛꯂꯤꯅꯣ?" ꯑꯁꯨꯝꯅ ꯍꯪꯂꯛꯏ꯫ ꯊꯥꯅꯤꯜꯒꯤ ꯋꯥ ꯑꯗꯨ ꯇꯥꯔꯨꯕꯗꯒꯤ ꯅꯨꯄꯤ ꯑꯗꯨ ꯀꯞꯂꯝꯕꯗꯒꯤ ꯆꯞ ꯂꯦꯞꯈꯤ꯫ ꯑꯃꯨꯛꯁꯨ ꯊꯥꯅꯤꯜꯅ, "ꯅꯪ ꯀꯅꯥꯅꯣ? ꯀꯩꯒꯤ ꯑꯩ ꯀꯥꯁꯤꯗ ꯆꯪꯂꯛꯂꯤꯅꯣ?" ꯑꯁꯨꯝꯅ ꯅꯨꯄꯤ ꯑꯗꯨꯗ ꯍꯪꯂꯛꯏ꯫ ꯅꯨꯄꯤ ꯑꯗꯨꯅ, "ꯗꯥ ꯊꯥꯅꯤꯜ, ꯅꯪ ꯑꯩꯕꯨ ꯃꯁꯛ ꯈꯪꯗ꯭ꯔꯤꯕꯔꯥ?" ꯑꯁꯤ ꯍꯥꯏꯗꯨꯅ ꯅꯨꯄꯤ ꯑꯗꯨ ꯑꯃꯨꯛ ꯀꯞꯂꯛꯏ꯫ ꯊꯥꯅꯤꯜ ꯅꯨꯄꯤ ꯑꯁꯤꯒꯤ ꯈꯣꯟꯖꯦꯜ ꯑꯁꯤ ꯇꯥꯈ꯭ꯔꯦ꯫ ꯑꯗꯨꯕꯨ ꯊꯥꯅꯤꯜ ꯅꯨꯄꯤ ꯑꯗꯨꯒꯤ ꯃꯥꯏꯊꯣꯡꯗꯨ ꯌꯦꯡꯖꯅꯕ ꯍꯣꯠꯅꯖꯩ꯫ ꯑꯗꯨꯕꯨ ꯅꯨꯄꯤ ꯑꯗꯨꯒꯤ ꯃꯥꯏꯊꯣꯡ ꯑꯗꯨ ꯃꯨꯔꯕ ꯁꯝꯂꯥꯡꯅ ꯂꯣꯏꯅ ꯈꯨꯝꯖꯤꯟꯈꯤꯕꯅ ꯀꯅꯥꯅꯣ ꯍꯥꯏꯕꯗꯤ ꯊꯥꯅꯤꯜꯅ ꯈꯪꯗ꯭ꯔꯦ꯫ ꯊꯥꯅꯤꯜꯅ, "ꯑꯩ ꯅꯪ ꯀꯅꯥꯅꯣ ꯍꯥꯏꯕꯗꯤ ꯈꯪꯗꯦ, ꯑꯗꯨꯕꯨ ꯅꯪꯒꯤ ꯈꯣꯟꯖꯦꯜ ꯑꯁꯤꯗꯤ ꯑꯩ ꯍꯥꯟꯅ ꯇꯥꯈ꯭ꯔꯦ꯫ ꯀꯅꯥꯅꯣ ꯍꯥꯏꯕꯗꯤ ꯅꯤꯡꯁꯤꯡꯕ ꯉꯝꯗ꯭ꯔꯦ꯫" ꯊꯥꯅꯤꯜꯒꯤ ꯋꯥ ꯑꯗꯨ ꯇꯥꯔꯨꯕꯗꯒꯤ ꯅꯨꯄꯤ ꯑꯗꯨ ꯍꯦꯟꯅ ꯀꯞꯂꯛꯏ꯫ ꯑꯗꯨꯒ ꯅꯤꯡꯉꯝꯗꯅ ꯀꯞꯂꯗꯨꯅ, "ꯑꯩꯒꯤ ꯑꯋꯥꯕ ꯏꯄꯥꯎ ꯀꯌꯥ ꯑꯁꯤ ꯅꯉꯣꯟꯗ ꯇꯝꯖꯔꯒ ꯀꯣꯛꯂꯅꯤ ꯈꯟꯖꯔꯨꯕꯅꯤ, ꯑꯗꯨꯕꯨ ꯅꯪꯅꯗꯤ ꯑꯩꯒꯤ ꯏꯁꯛ ꯐꯥꯎꯕ ꯈꯪꯕꯤꯔꯝꯗ꯭ꯔꯦ꯫" ꯑꯁꯨꯝꯅ ꯅꯨꯄꯤ ꯑꯗꯨ ꯇꯦꯡꯊꯥꯔꯛꯏ꯫ ꯊꯥꯅꯤꯜ ꯇꯨꯝꯅꯤꯡꯕꯒ ꯁꯥꯎꯅꯤꯡꯕꯒ ꯄꯥꯔꯗꯨꯅ ꯁꯥꯎꯔꯛꯏ꯫ ꯊꯥꯅꯤꯜꯅ, "ꯑꯩ ꯅꯪ ꯀꯅꯥꯅꯣ ꯈꯪꯗꯦ ꯍꯥꯏꯔꯦꯗꯅ꯫ ꯀꯅꯥꯅꯣ ꯀꯔꯤꯅꯣꯁꯨ ꯈꯪꯗꯅ ꯅꯪꯒꯤ ꯑꯋꯥꯕ ꯑꯩꯉꯣꯟꯗ ꯍꯦꯛꯇ ꯇꯝꯕ ꯌꯥꯕ꯭ꯔꯣ? ꯀꯅꯥꯅꯣ ꯀꯔꯤꯅꯣ ꯍꯥꯏꯕꯁꯨ ꯈꯪꯗꯅ ꯂꯥꯛꯑꯒ ꯑꯩꯒꯤ ꯇꯨꯝꯕꯒ ꯊꯨꯒꯥꯏꯔꯗꯅ꯫ ꯆꯠꯂꯣ! ꯑꯩ ꯅꯪ ꯀꯅꯥꯅꯣ ꯈꯪꯗꯦ꯫ ꯑꯃꯨꯛ ꯍꯟꯅ ꯂꯥꯛꯑꯒ ꯑꯩꯒꯤ ꯇꯨꯝꯕ ꯊꯨꯒꯥꯏꯒꯦ ꯈꯟꯒꯅꯨ꯫" ꯑꯁꯨꯝꯅ ꯌꯥꯝꯅ ꯁꯥꯎꯅ ꯍꯥꯏꯔꯛꯏ꯫ ꯅꯨꯄꯤ ꯑꯗꯨꯁꯨ ꯁꯥꯎꯗꯨꯅ ꯐꯝꯂꯝꯕꯗꯒꯤ ꯐꯠ ꯂꯥꯎꯅ ꯍꯧꯒꯠꯂꯛꯏ꯫ ꯑꯗꯨꯒ, "ꯑꯩꯕꯨ ꯁꯛ ꯈꯪꯂꯝꯗꯕ ꯅꯪꯁꯤ ꯌꯥꯝꯅ ꯇꯣꯜꯂꯤ ꯗꯥ ꯊꯥꯅꯤꯜ꯫ ꯑꯁꯨꯛ ꯀꯨꯏꯕꯁꯤ ꯑꯩꯅ ꯅꯪꯕꯨ ꯉꯥꯏꯖꯔꯛꯄꯅꯤ꯫ ꯑꯩꯒꯤ ꯑꯋꯥꯕ ꯀꯌꯥ ꯅꯐꯝꯗ ꯇꯝꯖꯗꯨꯅ ꯑꯩꯒꯤ ꯑꯋꯥꯕꯁꯤ ꯅꯪꯅ ꯀꯣꯛꯍꯟꯕꯤꯔꯅꯤ ꯈꯟꯖꯔꯨꯕꯅꯤ꯫ ꯑꯗꯨꯕꯨ ꯉꯁꯤꯗꯤ ꯑꯩꯕꯨ ꯅꯪꯅ ꯁꯛ ꯈꯪꯕꯤꯔꯝꯗ꯭ꯔꯦ꯫ ꯃꯁꯤꯔꯥ? ꯃꯁꯤꯔꯥ? ꯑꯩꯅ ꯅꯪꯕꯨ ꯋꯥꯅ ꯉꯥꯏꯖꯔꯛꯄꯒꯤ ꯃꯍꯩ꯫" ꯑꯁꯨꯝꯅ ꯌꯥꯝꯅ ꯁꯥꯎꯅ ꯊꯅꯤꯜꯗ ꯍꯥꯏꯔꯛꯏ꯫ ꯊꯅꯤꯜꯅ, "ꯌꯥꯔꯦ ꯌꯥꯔꯦ, ꯇꯣꯛꯑꯣ꯫ ꯃꯈꯥ ꯇꯥꯅ ꯅꯪꯒꯤ ꯋꯥ ꯑꯩꯅ ꯇꯥꯒꯗꯕ ꯅꯠꯇꯦ꯫ ꯑꯍꯤꯡꯗ ꯆꯥꯛꯇꯥꯕꯤ ꯅꯪꯒ ꯑꯣꯟꯁꯤꯟꯅꯕ ꯑꯩ ꯄꯥꯝꯗꯦ꯫ ꯆꯠꯂꯣ꯫ ꯀꯅꯥꯅꯣ ꯅꯪꯅ ꯃꯣꯏꯊꯦꯝ ꯇꯧꯕ ꯌꯥꯕ ꯑꯃ ꯊꯤꯔꯨꯔꯣ꯫" ꯑꯁꯨꯝꯅ ꯂꯥꯎꯔꯛꯏ꯫ ꯅꯨꯄꯤ ꯑꯗꯨ ꯁꯥꯎꯕꯒꯤ ꯄꯟꯈꯩ ꯂꯣꯏꯈ꯭ꯔꯦ꯫ ꯁꯥ ꯁꯟꯅ ꯉꯥꯡꯕꯒꯨꯝ ꯃꯈꯣꯟ ꯊꯣꯛꯅ ꯉꯥꯡꯂꯛꯏ꯫ ꯑꯗꯨꯒ, "ꯑꯩ ꯅꯪꯒꯤ ꯂꯥꯡꯂꯦꯟꯅꯦ꯫" ꯑꯁꯤ ꯍꯥꯏꯗꯨꯅ ꯉꯁꯥꯏ ꯃꯈꯩ ꯂꯩꯊꯣꯛꯇꯨꯅ ꯂꯩꯔꯝꯕ ꯃꯃꯥꯏ ꯑꯗꯨ ꯑꯣꯟꯁꯤꯜꯂꯛꯏ꯫ ꯊꯅꯤꯜ ꯅꯨꯄꯤ ꯑꯗꯨꯒꯤ ꯃꯥꯏꯊꯣꯡ ꯑꯗꯨ ꯍꯧꯖꯤꯛꯇꯤ ꯇꯁꯦꯡꯅ ꯎꯔꯦ꯫ ꯃꯃꯥꯏ ꯑꯗꯨ ꯏꯍꯥꯡ ꯍꯥꯡꯏ, ꯃꯃꯤꯠ ꯃꯅꯥꯇꯣꯟ ꯌꯥꯎꯗꯦ꯫ ꯁꯨꯞꯅꯇꯪꯒꯤ ꯂꯦꯡ ꯂꯦꯡ ꯆꯠꯂꯤꯕ ꯆꯤꯝꯕꯥꯜ ꯑꯗꯨꯇꯪꯅꯤ ꯄꯥꯜꯂꯤꯕ ꯑꯗꯨ꯫ ꯁꯛꯐꯝ ꯑꯗꯨ ꯎꯔꯨꯕꯗꯒꯤ ꯊꯅꯤꯜ ꯈꯪꯄ꯭ꯔꯦꯛ ꯈꯪꯅ "ꯏꯃꯥ" ꯍꯥꯏꯅ ꯀꯟꯅ ꯂꯥꯎꯗꯨꯅ ꯇꯨꯝꯂꯝꯕꯗꯒꯤ ꯂꯣꯡꯅ ꯍꯧꯒꯠꯂꯛꯏ꯫ ꯁꯣꯔ ꯆꯥꯎꯅ ꯆꯥꯎꯅ ꯍꯣꯜꯂꯗꯨꯅ ꯊꯅꯤꯜ ꯃꯥꯒꯤ ꯈꯨꯌꯥꯔꯣꯝꯗ ꯌꯦꯡꯂꯛꯏ꯫ ꯑꯗꯨꯕꯨ ꯀꯅꯥꯁꯨ ꯂꯩꯔꯝꯗ꯭ꯔꯦ꯫ ꯑꯃꯨꯛ ꯊꯅꯤꯜ ꯊꯣꯡꯖꯤꯜꯂꯣꯝꯗ ꯌꯦꯡꯂꯛꯄꯗ ꯊꯣꯡ ꯑꯗꯨ ꯂꯣꯟꯗꯨꯅ ꯂꯩꯔꯝꯃꯤ꯫ ꯊꯅꯤꯜ ꯍꯧꯖꯤꯛꯇ ꯇꯧꯈꯤꯕ ꯑꯗꯨ ꯃꯥꯒꯤ ꯃꯃꯪꯅꯤ ꯍꯥꯏꯕ ꯈꯪꯖꯔꯛꯏ꯫ ꯊꯅꯤꯜꯅ, "ꯀꯩꯅꯣ ꯍꯧꯖꯤꯛꯀꯤꯗꯨꯗꯤ? ꯃꯃꯥꯏꯁꯨ ꯏꯍꯥꯡ ꯍꯥꯡꯕ, ꯃꯃꯤꯠ ꯃꯅꯥꯇꯣꯟꯁꯨ ꯌꯥꯎꯗꯅ꯫ ꯑꯁ, ꯁꯤꯔꯝꯅꯤꯗ!" ꯑꯁꯨꯝꯅ ꯃꯆꯤꯟꯗ ꯁꯣꯟꯖꯩ꯫ ꯊꯅꯤꯜꯒꯤ ꯃꯁꯥꯗꯨ ꯍꯨꯃꯥꯡꯅ ꯄꯨꯡꯂꯨꯞ ꯂꯨꯞꯇꯨꯅ ꯂꯩꯔꯝꯃꯤ꯫ ꯊꯅꯤꯜ ꯃꯥꯒꯤ ꯇꯦꯕꯜ ꯃꯊꯛꯇ ꯂꯩꯔꯤꯕ ꯏꯁꯤꯡ ꯑꯗꯨ ꯂꯧꯗꯨꯅ ꯈꯔ ꯊꯛꯆꯤꯜꯂꯤ꯫ ꯊꯅꯤꯜ ꯁꯣꯔ ꯑꯁꯥꯡꯕ ꯑꯃ ꯍꯣꯟꯗꯣꯛꯑꯗꯨꯅ ꯑꯃꯨꯛ ꯍꯤꯞꯊꯔꯛꯏ꯫ ꯑꯗꯨꯕꯨ ꯊꯅꯤꯜ ꯃꯁꯥ ꯑꯗꯨ ꯐꯖꯅ ꯅꯣꯔꯃꯦꯜ ꯑꯣꯏꯕꯗꯤ ꯑꯣꯏꯗ꯭ꯔꯤ꯫ ꯃꯃꯪꯗ ꯎꯈꯤꯕ ꯁꯛꯇꯝ ꯑꯗꯨꯅ ꯊꯅꯤꯜ ꯇꯨꯝꯊꯧ ꯍꯥꯏꯕ ꯌꯥꯗ꯭ꯔꯗꯨꯅ ꯑꯗꯨꯃꯛ ꯇꯨꯝꯗꯅ ꯑꯍꯤꯡ ꯑꯗꯨ ꯂꯦꯜꯂꯦ꯫ ꯃꯊꯪꯒꯤ ꯑꯌꯨꯛꯅꯤ꯫ ꯁꯥꯖꯧ ꯍꯤꯡꯒꯣꯜꯗ ꯃꯅꯥ ꯃꯁꯤꯡ ꯈꯔ ꯊꯥꯅꯕ ꯍꯥꯏꯗꯨꯅ ꯂꯩꯕꯥꯛ ꯇꯧꯔꯝꯃꯤ꯫ ꯑꯁꯨꯝꯅ ꯁꯥꯖꯧꯅ ꯂꯩꯔꯤꯉꯩ ꯒꯥꯔꯤ ꯑꯃ ꯊꯧꯖꯤꯜꯂꯛꯇꯨꯅ ꯁꯨꯃꯥꯡꯗ ꯈꯥꯝꯈꯤ꯫ ꯄꯥꯔꯤꯅ, "ꯄꯥꯕꯨꯡ, ꯑꯩ ꯍꯜꯂꯛꯑꯦ꯫ ꯀꯩꯒꯤꯅꯣ ꯄꯥꯕꯨꯡꯅ ꯂꯩꯕꯥꯛꯀ ꯑꯃꯨꯛ ꯇꯧꯕꯤꯔꯤꯕꯁꯤꯕꯣ?" ꯑꯁꯨꯝꯅ ꯁꯥꯖꯧꯗ ꯍꯪꯂꯛꯏ꯫ ꯁꯥꯖꯧꯅ, "ꯃꯅꯥ ꯃꯁꯤꯡ ꯈꯔ ꯊꯥꯁꯤꯔꯅ ꯇꯧꯕꯅꯤꯅꯦꯍꯦ꯫" ꯑꯁꯤ ꯍꯥꯏꯗꯨꯅ ꯁꯥꯖꯧ ꯌꯣꯠ ꯑꯗꯨ ꯊꯝꯂꯒ ꯃꯥꯡꯒꯣꯟ ꯙꯥꯔꯤꯗ ꯐꯝꯊꯔꯛꯏ꯫ ꯄꯥꯔꯤꯅ, "ꯄꯥꯕꯨꯡ, ꯋꯥꯅꯕꯅꯦ, ꯐꯖꯅ ꯄꯣꯊꯥꯔꯒ ꯂꯩꯕꯤꯌꯨ ꯌꯥꯗ꯭ꯔꯣ?" ꯁꯥꯖꯧ ꯃꯆꯥꯒꯤ ꯋꯥ ꯑꯗꯨ ꯅꯣꯛꯐꯦꯠ ꯇꯧꯔꯒ, "ꯏꯄꯥꯗꯤ ꯊꯕꯛ ꯇꯧꯔꯒꯅ ꯍꯦꯟꯅ ꯍꯛꯆꯥꯡꯁꯦ ꯅꯨꯡꯉꯥꯏꯔꯤꯕꯅꯤꯅꯦ꯫" ꯑꯁꯨꯝꯅ ꯃꯆꯥꯗ ꯌꯦꯡꯂꯒ ꯍꯥꯏꯔꯛꯏ꯫ ꯁꯥꯖꯧ ꯍꯥꯟꯅ ꯑꯦꯛꯇꯤꯚ ꯁꯔꯚꯤꯁꯇ ꯂꯩꯔꯛꯄ ꯑꯣꯏꯕꯅ ꯃꯁꯥ ꯑꯗꯨ ꯉꯥꯏꯍꯥꯛꯇ ꯄꯣꯊꯥꯕ ꯍꯩꯖꯗꯦ꯫ ꯑꯁꯨꯝꯅ ꯄꯥꯔꯤꯒ ꯁꯥꯖꯧꯒ ꯋꯥꯔꯤ ꯁꯥꯟꯅꯗꯨꯅ ꯂꯩꯔꯤꯉꯩ ꯃꯦꯝꯆꯥ ꯏꯁꯤꯡ ꯄꯨꯗꯨꯅ ꯊꯣꯛꯂꯛꯏ꯫ ꯃꯦꯝꯆꯥꯅ, "ꯑꯣ ꯑꯆꯧꯕ, ꯅꯪꯕꯨ ꯍꯜꯂꯛꯑꯕ꯭ꯔꯣ?" ꯑꯁꯨꯝꯅ ꯄꯥꯔꯤꯗ ꯍꯪꯂꯛꯏ꯫ ꯑꯗꯨꯒ ꯑꯃꯨꯛ ꯃꯦꯝꯆꯥꯅ, "ꯃꯣꯏ ꯄꯥꯕꯨꯡ, ꯏꯁꯤꯡꯗꯣ ꯁꯣꯝꯗ ꯂꯩꯖꯔꯦ꯫" ꯑꯁꯨꯝꯅ ꯃꯥꯅ ꯄꯨꯔꯛꯂꯤꯕ ꯏꯁꯤꯡ ꯑꯗꯨ ꯁꯥꯖꯧꯗ ꯄꯤꯔꯛꯏ꯫ ꯄꯥꯔꯤꯁꯨ, "ꯏꯃꯥ, ꯍꯜꯂꯛꯑꯦ꯫ ꯑꯉꯥꯡꯗꯤ ꯁ꯭ꯀꯨꯜ ꯆꯠꯈ꯭ꯔꯕꯣ?" ꯃꯦꯝꯆꯥꯅ, "ꯆꯠꯇ꯭ꯔꯤ, ꯆꯠꯇ꯭ꯔꯤ, ꯃꯃꯥꯒ ꯆꯥꯛ ꯆꯥꯍꯧꯔꯤ꯫ ꯉꯁꯥꯏꯗꯒꯤ ꯄꯄꯥ ꯂꯥꯛꯑꯒ ꯊꯤꯜꯍꯟꯅꯦꯅꯅꯦ ꯇꯧꯍꯧꯕꯅꯤ꯫" ꯑꯁꯨꯝꯅ ꯍꯥꯏꯔꯛꯏ꯫ ꯄꯥꯔꯤꯅ, "ꯕꯦꯝꯃ, ꯄꯄꯥ ꯂꯥꯛꯑꯦ꯫" ꯑꯁꯨꯝꯅ ꯃꯆꯥꯕꯨ ꯀꯧꯔꯛꯏ꯫ ꯂꯤꯟꯊꯣꯏ ꯃꯄꯥꯒꯤ ꯈꯣꯟꯖꯦꯜ ꯑꯗꯨ ꯇꯥꯕꯗ ꯃꯃꯤꯠ ꯑꯅꯤ ꯑꯗꯨ ꯂꯥꯎꯊꯣꯔꯛꯏ꯫ ꯑꯗꯨꯒ, "ꯃꯃꯥ, ꯇꯨ, ꯄꯄꯥ ꯂꯥꯛꯑꯦ!" ꯑꯁꯨꯝꯅ ꯃꯄꯥꯟꯗ ꯃꯈꯨꯠ ꯃꯆꯥ ꯑꯅꯤ ꯑꯗꯨ ꯊꯤꯟꯗꯨꯅ ꯆꯦꯟꯊꯣꯛꯈꯤ꯫ ꯂꯤꯟꯊꯣꯏ ꯍꯔꯥꯎ ꯍꯔꯥꯎ ꯆꯦꯟꯊꯣꯔꯛꯏ꯫ ꯑꯗꯨꯒ, "ꯄꯄꯥ, ꯑꯩꯒꯤ ꯑꯆꯥꯄꯣꯠ ꯂꯩꯔꯛꯄ꯭ꯔꯥ?" ꯑꯁꯤ ꯍꯥꯏꯗꯨꯅ ꯄꯥꯔꯤꯗ ꯍꯪꯂꯛꯏ꯫ ꯄꯥꯔꯤꯁꯨ, "ꯂꯩꯔꯛꯑꯦ, ꯏꯆꯥꯒꯤ ꯑꯆꯥꯄꯣꯠ ꯄꯄꯥꯅ ꯂꯩꯔꯛꯑꯦ꯫" ꯑꯁꯨꯝꯅ ꯃꯆꯥꯒꯤ ꯃꯀꯣꯛꯇ ꯅꯨꯡꯁꯤꯅ ꯅꯥꯟꯊꯕꯤꯗꯨꯅ ꯑꯆꯥꯄꯣꯠ ꯈꯔ ꯄꯤꯔꯛꯏ꯫ ꯂꯤꯟꯊꯣꯏꯅ, "ꯑꯌꯥ, ꯌꯥꯝ ꯌꯥꯝꯃꯤ꯫ ꯑꯩ ꯃꯃꯥꯗ ꯎꯠꯂꯨꯒꯦꯀꯣ꯫" ꯑꯁꯤ ꯍꯥꯏꯔꯝꯃꯒ ꯂꯤꯟꯊꯣꯏ ꯑꯃꯨꯛ ꯏꯃꯨꯡꯗ ꯆꯦꯟꯁꯤꯟꯈ꯭ꯔꯦ꯫ ꯂꯤꯟꯊꯣꯏꯒꯤ ꯃꯇꯧ ꯑꯗꯨ ꯌꯦꯡꯖꯔꯒ ꯄꯥꯔꯤ, ꯁꯥꯖꯧ ꯑꯃꯗꯤ ꯃꯦꯝꯆꯥ ꯅꯣꯛꯆꯍꯧꯏ꯫ ꯑꯍꯥꯟꯕ ꯐꯪꯖꯕ ꯃꯁꯨ ꯑꯣꯏꯕꯅ ꯂꯤꯟꯊꯣꯏꯕꯨ ꯃꯄꯨ ꯃꯕꯦꯜꯅ ꯌꯥꯝꯅ ꯅꯨꯡꯁꯤꯖꯩ꯫ ꯑꯁꯨꯝꯅ ꯂꯩꯔꯤꯉꯩ ꯒꯦꯠꯂꯣꯝꯗ ꯒꯥꯔꯤ ꯈꯣꯡꯂꯛꯏ꯫ ꯄꯥꯔꯤꯅ, "ꯇꯥꯔꯤꯕꯣ? ꯑꯉꯥꯡ ꯁ꯭ꯀꯨꯜ ꯂꯥꯛꯑꯦꯅꯦ꯫" ꯑꯁꯨꯝꯅ ꯃꯣꯅꯤꯀꯥꯕꯨ ꯀꯧꯔꯛꯏ꯫ ꯃꯣꯅꯤꯀꯥꯁꯨ ꯃꯆꯥꯕꯨ ꯄꯝꯗꯨꯅ ꯊꯣꯛꯂꯛꯏ꯫ ꯂꯤꯟꯊꯣꯏ ꯄꯥꯔꯤ, ꯁꯥꯖꯧ ꯑꯃꯗꯤ ꯃꯦꯝꯆꯥꯗ ꯃꯈꯨꯠ ꯍꯥꯏꯔꯝꯃꯒ ꯃꯃꯥꯒ ꯊꯣꯡꯒꯥꯜꯂꯣꯝꯗ ꯊꯣꯛꯈ꯭ꯔꯦ꯫ ꯂꯤꯟꯊꯣꯏꯅ, "ꯑꯗꯣ ꯄꯄꯥꯅ ꯂꯩꯔꯛꯄ ꯑꯆꯥꯄꯣꯠꯇꯣ, ꯃꯃꯥ, ꯍꯣꯔꯦꯟ ꯏꯕꯥꯅꯤ ꯆꯥꯃꯤꯟꯅꯁꯤꯀꯣ, ꯆꯥꯔꯝꯕ ꯌꯥꯔꯣꯏꯀꯣ?" ꯑꯁꯨꯝꯅ ꯈꯨꯗꯣꯝꯕꯤ ꯃꯆꯥ ꯑꯗꯨ ꯃꯃꯥꯗ ꯊꯤꯜꯂꯒ ꯍꯥꯏꯔꯛꯏ꯫ ꯃꯣꯅꯤꯀꯥꯁꯨ ꯅꯣꯛꯑꯒ, "ꯍꯣꯏ, ꯍꯣꯏ, ꯆꯥꯔꯝꯃꯣꯏ, ꯆꯥꯔꯝꯃꯣꯏ, ꯏꯆꯥ ꯍꯜꯂꯛꯄ ꯉꯥꯏꯔꯝꯗꯣꯏꯅꯦ" ꯍꯥꯏꯅ ꯈꯨꯝꯂꯛꯏ꯫ ꯑꯁꯨꯝꯅ ꯂꯤꯟꯊꯣꯏꯁꯨ ꯆꯠꯈ꯭ꯔꯦ꯫ ꯃꯣꯅꯤꯀꯥ ꯃꯆꯥꯅ ꯆꯠꯈꯤꯕꯒ ꯆꯪꯂꯛꯏ꯫ ꯑꯗꯨꯒ ꯃꯣꯅꯤꯀꯥꯅ, "ꯄꯥꯕꯨꯡ, ꯍꯛꯆꯥꯡꯗꯨ ꯁꯦꯡꯗꯣꯛꯄꯤꯔꯨꯔꯣ, ꯅꯃꯧ ꯆꯥꯛ ꯊꯤꯖꯔꯝꯃꯒꯦ꯫" ꯑꯁꯨꯝꯅ ꯁꯥꯖꯧꯗ ꯌꯦꯡꯂꯒ ꯍꯥꯏꯔꯛꯏ꯫ ꯁꯥꯖꯧꯁꯨ, "ꯍꯣꯏ, ꯍꯣꯏ, ꯏꯕꯦꯝꯃ, ꯊꯤꯗꯣꯛꯑꯝꯃꯣ, ꯊꯤꯗꯣꯛꯑꯝꯃꯣ, ꯁꯥꯔꯤꯉꯩꯗ ꯆꯥꯊꯣꯛꯅꯕ꯫" ꯑꯁꯤ ꯍꯥꯏꯔꯝꯃꯒ ꯁꯥꯖꯧ ꯃꯁꯥ ꯁꯦꯡꯗꯣꯛꯄ ꯆꯠꯈ꯭ꯔꯦ꯫ ꯃꯦꯝꯆꯥꯁꯨ, "ꯂꯥꯛꯑꯣ ꯏꯆꯥꯁꯥ꯫" ꯑꯁꯨꯝꯅ ꯍꯥꯏꯔꯝꯃꯒ ꯃꯥꯁꯨ ꯏꯃꯨꯡꯂꯣꯝꯗ ꯆꯪꯈ꯭ꯔꯦ꯫ ꯃꯣꯅꯤꯀꯥꯅ, "ꯗꯗꯥ, ꯐꯤꯔꯣꯜꯒꯗꯣ ꯍꯣꯡꯗꯣꯛꯄꯤꯔꯨꯔꯣ, ꯑꯩ ꯆꯥꯛ ꯊꯤꯔꯝꯃꯒꯦ꯫" ꯑꯁꯨꯝꯅ ꯍꯥꯏꯔꯝꯃꯒ ꯃꯣꯅꯤꯀꯥ ꯏꯃꯨꯡꯂꯣꯝꯗ ꯃꯃꯥꯏ ꯑꯗꯨ ꯑꯣꯟꯁꯤꯟꯗꯨꯅ ꯈꯣꯡꯒꯥ ꯑꯃ ꯑꯅꯤ ꯊꯥꯡꯕ ꯍꯧꯕꯒ ꯄꯥꯔꯤꯅ ꯃꯣꯅꯤꯀꯥꯒꯤ ꯈꯨꯗꯥꯡ ꯑꯗꯨ ꯇꯥꯞ ꯐꯥꯗꯨꯅ ꯃꯅꯥꯛꯇ ꯐꯠ ꯂꯥꯎꯅ ꯆꯤꯡꯁꯤꯜꯂꯤ꯫ ꯑꯗꯨꯒ ꯆꯣꯏꯅ ꯇꯥꯔꯤꯕ ꯃꯣꯅꯤꯀꯥꯒꯤ ꯁꯝꯂꯥꯡ ꯑꯗꯨ ꯄꯥꯔꯤꯅ ꯇꯞꯅ ꯈꯣꯝꯒꯠꯄꯤꯔꯛꯏ꯫ ꯃꯣꯅꯤꯀꯥꯅ, "ꯗꯗꯥ, ꯉꯥꯎꯁꯤꯟꯅꯅꯨꯀꯣ꯫ ꯄꯥꯕꯨꯡ ꯂꯥꯛꯄꯅ ꯍꯥꯜꯂꯅꯦꯕ꯫ ꯑꯩ ꯆꯥ ꯑꯝꯇ ꯊꯤꯔꯨꯈꯤꯒꯦꯕ꯫" ꯄꯥꯔꯤꯅ, "ꯑꯁ, ꯉꯥꯏꯈꯣꯕ, ꯏꯕꯥꯅꯤ ꯋꯥꯔꯤ ꯉꯥꯏꯍꯥꯛꯇ ꯁꯥꯟꯅꯈꯤꯁꯦꯕ꯫ ꯆꯥꯛꯇꯣ ꯀꯣꯟꯅ ꯆꯥꯔꯁꯦꯕ꯫" ꯃꯣꯅꯤꯀꯥꯅ, "ꯀꯥꯔꯟ ꯌꯥꯝ ꯉꯥꯡꯅꯨꯀꯣ, ꯄꯥꯕꯨꯡ ꯆꯥꯏꯊꯕ ꯆꯠꯈ꯭ꯔꯕꯅꯦꯕ꯫ ꯁꯦ, ꯊꯥꯗꯣꯛꯑꯣ꯫" ꯄꯥꯔꯤꯅ, "ꯁꯨꯡꯊꯥ ꯊꯥꯗꯣꯛꯑꯣꯏ꯫ ꯉꯥꯏꯍꯥꯛ ꯋꯥꯔꯤ ꯁꯥꯁꯦ ꯍꯥꯏꯕꯁꯦ ꯌꯥꯗꯕ꯭ꯔꯕ? ꯉꯔꯥꯡꯁꯨ ꯅꯥꯏꯠ ꯗ꯭ꯌꯨꯇꯤ ꯇꯥꯕꯅꯤꯅ ꯌꯨꯝꯗ ꯍꯜꯂꯛꯇ꯭ꯔꯦ꯫ ꯅꯪꯁꯨ ꯈꯔꯗꯤ ꯈꯪꯕ ꯌꯥꯕꯅꯤ꯫ ꯅꯨꯃꯤꯠ ꯈꯨꯗꯤꯡꯒꯤ ꯍꯣꯁꯄꯤꯇꯥꯜ ꯆꯠꯅꯕ ꯍꯣꯠꯅꯕꯗꯅꯦ, ꯋꯥꯔꯤ ꯁꯥꯕꯗꯤ ꯂꯥꯏꯔꯗꯅ ꯐꯖꯅ ꯌꯦꯡꯕ ꯐꯥꯎ ꯐꯪꯗ꯭ꯔꯦꯕ꯫" ꯃꯣꯅꯤꯀꯥ ꯅꯣꯛꯐꯦꯠ ꯇꯧꯔꯒ, "ꯍꯛꯆꯥꯡꯁꯦ ꯁꯦꯡꯗꯣꯛꯄꯤꯔꯨꯔꯣ꯫ ꯍꯛꯆꯥꯡꯁꯦ ꯑꯅꯥꯕ ꯃꯅꯝ ꯅꯝꯃꯦꯕ꯫" ꯑꯁꯨꯝꯅ ꯍꯥꯏꯔꯝꯃꯒ ꯏꯃꯨꯡꯂꯣꯝꯗ ꯆꯦꯟꯁꯤꯜꯂꯛꯄꯗ ꯃꯦꯝꯆꯥ ꯊꯣꯛꯂꯛꯄ ꯎꯍꯧꯗꯗꯨꯅ ꯃꯣꯅꯤꯀꯥꯒ ꯃꯦꯝꯆꯥꯒ ꯃꯀꯣꯛ ꯑꯅꯤ ꯑꯗꯨ ꯊꯦꯡꯖꯤꯟꯅꯩ꯫ ꯃꯦꯝꯆꯥ, "ꯑꯌꯣ, ꯑꯌꯣ, ꯀꯩꯗꯧꯔꯒꯦ ꯏꯕꯦꯝꯃ?" ꯑꯁꯨꯝꯅ ꯃꯃꯧꯗ ꯍꯪꯂꯛꯏ꯫ ꯃꯣꯅꯤꯀꯥꯗꯤ ꯄꯥꯈꯠꯂꯗꯨꯅ ꯃꯃꯤꯠ ꯑꯅꯤ ꯑꯗꯨ ꯂꯥꯎꯊꯣꯛꯇꯨꯅ ꯃꯦꯝꯆꯥꯗ ꯌꯦꯡꯂꯛꯏ꯫ ꯑꯗꯨꯒ, "ꯏꯃꯥ, ꯁꯣꯏꯈꯤꯕꯅꯦ, ꯁꯣꯛꯄ꯭ꯔꯥ?" ꯍꯥꯏꯅ ꯏꯀꯥꯏ ꯏꯀꯥꯏꯅ ꯍꯪꯂꯛꯏ꯫ ꯃꯦꯝꯆꯥꯅ, "ꯁꯣꯛꯇꯦ, ꯁꯣꯛꯇꯦ, ꯆꯪꯉꯛꯑꯣꯀꯣ꯫" ꯑꯁꯤ ꯍꯥꯏꯔꯝꯃꯒ ꯃꯦꯝꯆꯥ ꯃꯀꯣꯛ ꯑꯗꯨ ꯅꯥꯟ ꯅꯥꯟꯗꯨꯅ ꯆꯪꯈ꯭ꯔꯦ꯫ ꯄꯥꯔꯤ ꯃꯣꯅꯤꯀꯥꯗ ꯌꯦꯡꯂꯒ ꯃꯆꯤꯟ ꯈꯨꯝꯗꯨꯅ ꯅꯣꯛꯂꯤ꯫ "ꯏꯆꯣꯞ ꯍꯦꯛ ꯆꯣꯞꯄꯦꯕꯁꯦ ꯅꯪꯅ ꯇꯧꯗꯅ꯫" ꯑꯁꯤ ꯍꯥꯏꯗꯨꯅ ꯃꯣꯅꯤꯀꯥ ꯄꯥꯔꯤꯒꯤ ꯄꯥꯝꯕꯣꯝꯗ ꯈꯨꯖꯤꯟꯅ ꯀꯟꯅ ꯁꯤꯛꯂꯝꯃꯒ ꯁꯥꯎꯔꯦꯡ ꯐꯩꯔꯦꯡ ꯆꯪꯈꯤ꯫ ꯄꯥꯔꯤꯁꯨ ꯃꯆꯤꯜ ꯑꯗꯨ ꯁꯨꯛꯇꯣꯛꯂꯒ ꯑꯅꯥꯕ ꯆꯩꯅꯥ ꯑꯗꯨ ꯈꯥꯡꯗꯨꯅ ꯂꯩꯍꯧꯏ꯫ ꯃꯈꯣꯏ ꯄꯨꯟꯅ ꯍꯔꯥꯎ ꯍꯔꯥꯎꯅ ꯆꯥꯛ ꯑꯗꯨ ꯆꯥꯃꯤꯟꯅꯔꯦ꯫ ꯂꯣꯏꯔꯗꯨꯅ ꯁꯥꯖꯧ ꯑꯃꯗꯤ ꯄꯥꯔꯤ ꯃꯌꯥꯏ ꯀꯥꯗ ꯐꯝꯗꯨꯅ ꯋꯥꯔꯤ ꯀꯌꯥ ꯁꯥꯟꯅꯔꯤ꯫ ꯁꯣꯝꯗ ꯃꯦꯝꯆꯥ ꯑꯃꯗꯤ ꯃꯣꯅꯤꯀꯥ ꯏꯃꯨꯡꯒꯤ ꯊꯕꯛ ꯀꯌꯥ ꯂꯣꯏꯁꯤꯟꯃꯤꯟꯅꯔꯤ꯫ ꯁꯥꯖꯧꯅ, "ꯃꯃꯥ, ꯏꯆꯥ ꯇꯣꯝꯊꯤꯟꯒꯤ ꯐꯣꯟ ꯂꯥꯛꯏꯅꯦꯍꯦ!" ꯑꯁꯨꯝꯅ ꯃꯄꯥꯟꯂꯣꯝꯗꯒꯤ ꯀꯧꯔꯛꯏ꯫ ꯃꯦꯝꯆꯥ ꯃꯆꯥꯒꯤ ꯄꯥꯎ ꯑꯗꯨ ꯇꯥꯕꯗ ꯍꯔꯥꯎꯕꯅ ꯂꯣꯏꯔꯦ꯫ "ꯏꯕꯦꯝꯃ, ꯊꯕꯛꯁꯤ ꯅꯪ ꯈꯔ ꯂꯣꯏꯁꯤꯜꯂꯣꯀꯣ꯫ ꯏꯃꯥ, ꯅꯅꯥꯎꯒꯤ ꯐꯣꯟ ꯑꯁꯦ ꯑꯝꯇ ꯄꯥꯏꯔꯨꯈꯤꯒꯦ꯫" ꯑꯁꯤ ꯍꯥꯏꯔꯝꯃꯒ ꯃꯦꯝꯆꯥ ꯇꯞꯐꯤꯡ ꯇꯞꯐꯤꯡ ꯆꯦꯟꯊꯣꯛꯈꯤ꯫ "ꯀꯗꯥꯏ? ꯏꯆꯥꯒꯤ ꯐꯣꯟ ꯂꯥꯛꯑꯦ ꯍꯥꯏꯗꯤ ꯃꯣꯏ ꯄꯥꯕꯨꯡ?" ꯍꯥꯊꯨ ꯍꯥꯊꯨ ꯃꯦꯝꯆꯥꯁꯨ ꯆꯦꯟꯊꯣꯔꯛꯏ꯫ "ꯏꯕꯨꯡꯉꯣ, ꯁꯦ ꯁꯦ, ꯅꯃꯥ ꯄꯥꯏꯍꯜꯂꯛꯀꯦ," ꯍꯥꯏꯔꯒ ꯁꯥꯖꯧ ꯐꯣꯟ ꯑꯗꯨ ꯃꯦꯝꯆꯥꯗ ꯄꯤꯔꯛꯏ꯫ ꯃꯦꯝꯆꯥ ꯃꯈꯨꯠ ꯑꯆꯣꯠꯄ ꯑꯗꯨ ꯇꯩꯊꯣꯛꯂꯒ ꯐꯣꯟ ꯑꯗꯨ ꯂꯧꯏ꯫ "ꯏꯕꯨꯡꯉꯣ, ꯅꯪ ꯑꯅꯥ ꯑꯌꯦꯛꯇꯤ ꯌꯥꯎꯗꯦꯗꯅ?" ꯑꯁꯨꯝꯅ ꯃꯆꯥꯗ ꯍꯪꯖꯩ꯫ ꯊꯅꯤꯜꯁꯨ, "ꯏꯃꯥ, ꯑꯩ ꯑꯅꯥ ꯑꯌꯦꯛ ꯑꯝꯇ ꯌꯥꯎꯗꯤꯌꯦ꯫ ꯑꯩ ꯍꯪꯆꯤꯠ ꯊꯣꯛꯂꯛꯑꯅꯤ꯫ ꯁꯤꯒꯤ ꯅꯨꯡꯉꯥꯏꯕ ꯄꯥꯎꯁꯦ ꯇꯝꯅꯤꯡꯗꯅ ꯐꯣꯟ ꯇꯧꯔꯛꯏꯅꯦ꯫" "ꯏꯁ, ꯅꯨꯡꯉꯥꯏꯔꯦ꯫ ꯏꯆꯥꯅꯅꯦ ꯃꯤꯔꯝꯗ ꯂꯩꯕꯗꯨ ꯏꯃꯥ ꯅꯨꯡꯉꯥꯏꯐꯝ ꯈꯪꯗꯦ꯫ ꯐꯔꯦ, ꯐꯔꯦ, ꯊꯣꯛꯂꯛꯑꯣꯀꯣ꯫" ꯁꯣꯟꯊꯥꯡꯅꯕ ꯈꯣꯟꯖꯦꯜ ꯑꯃꯗ "ꯗꯥ ꯊꯅꯤꯜ" ꯍꯥꯏꯅ ꯀꯧꯔꯛꯄ ꯈꯣꯟꯖꯦꯜ ꯑꯃ ꯊꯅꯤꯜꯅ ꯐꯣꯟ ꯑꯗꯨꯗꯒꯤ ꯇꯥꯔꯛꯏ꯫ ꯈꯣꯟꯖꯦꯜ ꯑꯗꯨ ꯇꯥꯔꯨꯕꯗꯒꯤ ꯊꯅꯤꯜ ꯃꯁꯥ ꯄꯨꯝꯕ ꯇꯨ ꯆꯨꯡꯈꯤꯕ ꯈꯪꯍꯧꯗꯦ꯫ ꯉꯔꯥꯡ ꯊꯅꯤꯜꯒꯤ ꯃꯪꯗ ꯎꯕ ꯅꯨꯄꯤ ꯑꯗꯨꯒꯤ ꯈꯣꯟꯖꯦꯜ ꯑꯗꯨꯃꯛꯅꯤ꯫ "ꯏꯃꯥ, ꯀꯅꯥꯅꯣ ꯑꯩ ꯀꯧꯔꯛꯏꯗꯨꯕꯣ?" ꯃꯦꯝꯆꯥ ꯑꯉꯛꯄ ꯑꯃꯒ ꯂꯣꯏꯅꯅ, "ꯀꯩꯅꯣ ꯏꯕꯨꯡꯉꯣ, ꯀꯅꯥꯁꯨ ꯀꯧꯗꯦꯅꯦꯍꯦ?" ꯊꯅꯤꯜꯁꯨ ꯁꯥꯟꯅꯕ ꯌꯥꯕ ꯋꯥꯔꯤ ꯈꯔ ꯁꯥꯟꯅꯔꯒ ꯐꯣꯟ ꯑꯗꯨ ꯊꯝꯅꯈ꯭ꯔꯦ꯫ ꯃꯦꯝꯆꯥ, "ꯅꯨꯡꯉꯥꯏꯔꯦꯗ, ꯏꯆꯥ ꯊꯅꯤꯜ ꯊꯣꯛꯂꯛꯇꯣꯔꯕ? ꯅꯨꯡꯉꯥꯏꯅ ꯅꯨꯡꯉꯥꯏꯔꯦ꯫" ꯑꯁꯨꯝꯅ ꯃꯆꯤꯟꯗ ꯁꯣꯟꯗꯨꯅ ꯃꯦꯝꯆꯥ ꯅꯣꯛꯆꯔꯤ꯫ ꯃꯣꯅꯤꯀꯥꯁꯨ ꯊꯕꯛ ꯂꯣꯏꯔꯗꯨꯅ ꯊꯣꯛꯂꯛꯑꯒ ꯃꯌꯥꯏ ꯀꯥꯗ ꯆꯪꯉꯛꯇꯨꯅ ꯃꯦꯝꯆꯥꯒꯤ ꯃꯅꯥꯛꯇ ꯐꯝꯂꯛꯏ꯫ "ꯏꯃꯥ, ꯑꯩꯈꯣꯏ ꯊꯅꯤꯜꯅ ꯀꯩ ꯍꯥꯏꯔꯛꯏꯅꯣ?" ꯃꯦꯝꯆꯥ ꯃꯃꯧꯗ ꯅꯣꯛꯐꯦꯠ ꯇꯧꯅ ꯌꯦꯡꯂꯛꯑꯒ, "ꯅꯅꯥꯎꯗꯣ ꯍꯪꯆꯤꯠ ꯊꯣꯛꯂꯛꯑꯅꯤ ꯍꯥꯏꯌꯦ꯫ ꯅꯨꯡꯉꯥꯏꯔꯦ, ꯅꯨꯡꯉꯥꯏꯔꯦ꯫ ꯍꯟꯗꯛ ꯊꯣꯛꯂꯛꯄ ꯑꯁꯤꯗꯗꯤ ꯑꯩꯈꯣꯏ ꯊꯅꯤꯜꯒꯤꯁꯨ ꯏꯃꯧ ꯑꯃ ꯊꯤꯕꯤꯔꯅꯤ꯫ ꯏꯃꯧ ꯑꯅꯤꯒ ꯍꯔꯥꯎ ꯍꯔꯥꯎ ꯂꯩꯕꯗꯣ ꯏꯃꯥ ꯄꯥꯝꯃꯛꯑꯦꯅꯦ ꯏꯕꯦꯝꯃ꯫" ꯃꯣꯅꯤꯀꯥꯁꯨ, "ꯑꯗꯨꯅ ꯐꯔꯦ ꯏꯃꯥ, ꯑꯩꯈꯣꯏꯁꯨ ꯏꯅꯥꯎꯄꯤꯒꯗꯣ ꯂꯥꯛꯑꯗꯤ ꯏꯆꯤꯟ ꯏꯅꯥꯎ ꯅꯣꯛ ꯅꯣꯛꯇꯅ ꯂꯩꯃꯤꯟꯅꯕ ꯑꯗꯣ ꯐꯪꯂꯅꯤ꯫" ꯑꯁꯤ ꯍꯥꯏꯗꯨꯅ ꯃꯣꯅꯤꯀꯥꯁꯨ ꯅꯣꯛꯆꯔꯤ꯫ ꯑꯁꯨꯝꯅ ꯋꯥꯔꯤ ꯁꯥꯟꯅꯔꯤꯉꯩ ꯄꯥꯔꯤꯅ ꯂꯤꯟꯊꯣꯏꯕꯨ ꯈꯨꯠ ꯁꯝꯗꯨꯅ ꯆꯪꯂꯛꯏ꯫ ꯍꯦꯛ ꯆꯪꯂꯛꯄꯒ ꯃꯦꯝꯆꯥꯒꯤ ꯃꯅꯥꯛꯇ ꯐꯠ ꯂꯥꯎꯅ ꯀꯥꯈꯠꯂꯛꯏ꯫ ꯑꯗꯨꯒ, "ꯕꯨꯕꯣꯛ, ꯕꯕꯥꯅꯀꯣ ꯀꯀꯥ ꯂꯥꯛꯑꯦ ꯍꯥꯏꯌꯦ꯫" "ꯂꯥꯛꯇꯣꯔꯕꯅꯦ, ꯂꯥꯛꯇꯣꯔꯕꯅꯦ꯫ ꯍꯧꯖꯤꯛꯅꯦ ꯀꯀꯥꯅ ꯐꯣꯟ ꯇꯧꯔꯛꯑꯝꯃꯤ꯫ ꯏꯁꯨꯒꯤ ꯑꯆꯥꯄꯣꯠ ꯃꯌꯥꯝ ꯑꯃ ꯂꯩꯔꯒ ꯂꯥꯛꯇꯣꯏꯅꯦ꯫" "ꯑꯩꯗꯤ ꯀꯀꯥꯗ ꯏꯇꯥꯁꯨ ꯂꯩꯍꯟꯗꯣꯏꯅꯤꯀꯣ ꯕꯨꯕꯣꯛ꯫" ꯃꯦꯝꯆꯥ ꯅꯣꯛꯂꯗꯨꯅ ꯃꯁꯨꯒꯤ ꯃꯀꯣꯛꯇ ꯅꯨꯡꯁꯤꯅ ꯅꯥꯟꯊꯕꯤꯗꯨꯅ, "ꯂꯩꯍꯟꯗꯣꯏꯅꯤ, ꯂꯩꯍꯟꯗꯣꯏꯅꯤ, ꯏꯁꯨꯒꯤ ꯏꯇꯥꯁꯨ ꯂꯩꯍꯟꯗꯣꯏꯅꯤ꯫" ꯑꯁꯨꯝꯅ ꯍꯥꯏꯔꯛꯏ꯫ ꯃꯣꯅꯤꯀꯥꯅ, "ꯕꯦꯝꯃ, ꯂꯥꯛꯑꯣ, ꯆꯥꯛ ꯆꯥꯊꯣꯛꯎꯔꯁꯦ꯫" ꯑꯁꯤ ꯍꯥꯏꯗꯨꯅ ꯃꯣꯅꯤꯀꯥ ꯆꯪꯁꯤꯜꯂꯛꯇꯨꯅ ꯄꯪꯒꯦ ꯇꯧꯕꯒ ꯅꯤꯡꯊꯣꯏ ꯃꯣꯅꯤꯀꯥꯒꯤ ꯃꯈꯨꯠ ꯑꯗꯨ ꯐꯠ ꯐꯠ ꯀꯟꯊꯣꯔꯛꯏ꯫ ꯑꯗꯨꯒ, "ꯕꯨꯕꯣꯛꯀ ꯆꯥꯅꯤ, ꯑꯩ ꯆꯥꯅꯤꯌꯦ ꯕꯨꯕꯣꯛꯀ꯫" ꯑꯁꯤ ꯍꯥꯏꯗꯨꯅ ꯃꯦꯝꯆꯥꯗ ꯀꯟꯅ ꯀꯣꯟꯁꯤꯟꯈꯤ꯫ ꯃꯦꯝꯆꯥ ꯃꯁꯨꯒꯤ ꯁ꯭ꯀꯨꯜ ꯌꯨꯅꯤꯐꯣꯔꯝ ꯑꯗꯨ ꯂꯧꯊꯣꯛ ꯂꯧꯊꯣꯛꯅ ꯄꯥꯏꯅ ꯄꯥꯏꯅ, "ꯃꯃꯥ, ꯅꯪ ꯏꯁꯨꯒꯤ ꯆꯥꯛ ꯊꯤꯔꯨꯔꯣ꯫ ꯏꯁꯨꯗꯤ ꯕꯣꯕꯣꯛꯀ ꯆꯥꯗꯣꯏꯅꯤ꯫ ꯃꯃꯥ, ꯆꯥꯛꯇꯣ ꯌꯥꯝꯅ ꯊꯤꯌꯨꯀꯣ꯫" ꯃꯦꯝꯆꯥꯒꯤ ꯋꯥ ꯑꯗꯨ ꯇꯥꯕꯗ ꯅꯤꯡꯊꯣꯏ ꯃꯦꯝꯆꯥꯗ ꯌꯦꯡꯂꯒ ꯅꯣꯛꯂꯛꯏ꯫ ꯃꯇꯝꯅ ꯑꯁꯨꯝ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯔꯛꯂꯦ꯫ ꯅꯣꯡꯌꯥꯏ ꯆꯕꯨꯛꯀꯤ ꯃꯇꯝꯅꯤ꯫ ꯃꯅꯤꯅ ꯇꯨꯝꯂꯤꯕ ꯐꯃꯨꯡ ꯑꯗꯨꯒꯤ ꯀꯥꯡꯈꯗꯒꯤ ꯑꯃꯨꯕ ꯑꯃ ꯇꯞꯅ ꯇꯞꯅ ꯐꯥꯎꯒꯠꯂꯛꯏ꯫ ꯃꯤꯀꯨꯞ ꯈꯔꯒꯤ ꯇꯨꯡꯗ ꯑꯃꯨꯕ ꯑꯗꯨ ꯅꯨꯄꯤ ꯑꯃꯒꯤ ꯁꯕꯥꯟꯗ ꯑꯣꯟꯊꯣꯔꯛꯇꯨꯅ ꯃꯅꯤꯅ ꯍꯤꯞꯂꯤꯕ ꯐꯃꯨꯡ ꯑꯗꯨꯒꯤ ꯐꯃꯥꯡꯗ ꯂꯦꯞꯇꯨꯅ ꯃꯅꯤꯗ ꯃꯤꯠꯈꯥꯅ ꯌꯦꯡꯗꯨꯅ ꯂꯩ꯫